ꯃꯆꯥꯁꯤꯡꯁꯤꯒꯤ ꯃꯤꯅꯨꯡꯁꯤ ꯌꯦꯡꯉꯀꯥꯟꯗ ꯃꯥꯒꯤ ꯃꯔꯥꯜ ꯀꯔꯤꯅꯣ? ꯃꯔꯥꯜꯗꯣ ꯑꯃꯨꯛꯇꯪꯗꯤ ꯑꯩꯈꯣꯏꯗ ꯍꯥꯏꯕꯤꯌꯨ꯫ ꯃꯤꯑꯣꯏꯕ ꯑꯃ ꯑꯣꯏꯅ ꯃꯥꯕꯨ ꯁꯦꯝꯗꯣꯛꯅꯕꯒꯤ ꯇꯥꯟꯖꯥꯗꯨꯁꯨ ꯄꯤꯕꯤꯌꯨ꯫ ꯉꯁꯤ ꯐꯥꯎꯕ ꯊꯥ ꯑꯃ ꯐꯥꯔꯛꯑꯕ ꯐꯥꯎꯕ ꯀꯔꯤꯒꯤꯗꯃꯛꯇ ꯏꯃꯨꯡ ꯃꯅꯨꯡ ꯄꯤꯛꯂꯤꯕ ꯏꯆꯥꯁꯤꯡꯁꯤꯒꯤ ꯋꯥꯈꯜ ꯑꯃꯇ ꯈꯟꯕꯤꯗꯕꯅꯣ? ꯃꯈꯣꯏꯅ ꯂꯩꯔꯤꯕ ꯏꯆꯥ ꯑꯅꯤꯒꯤ ꯐꯤꯕꯝꯁꯨ ꯁꯣꯛꯑꯦ꯫ ꯇꯥꯔꯤꯛ 11ꯗ ꯄꯥꯡꯊꯣꯛꯈꯤꯕ ꯃꯤꯐꯝꯗ ꯊꯧꯕꯥꯜ ꯗꯤꯁꯇ꯭ꯔꯤꯛꯀꯤ ꯑꯣꯔꯒꯅꯥꯏꯖꯦꯁꯟ ꯀꯌꯥꯅ ꯄꯨꯜꯂꯒ ꯄꯥꯡꯊꯣꯛꯈꯤꯕ ꯃꯤꯐꯝ ꯑꯗꯨꯗ ꯂꯧꯔꯝꯕ ꯋꯥꯔꯦꯞꯀꯤ ꯃꯇꯨꯡ ꯏꯟꯅ ꯑꯩꯈꯣꯏ ꯍꯌꯦꯡ ꯇꯥꯡ 24 ꯑꯁꯤ ꯐꯥꯎꯕꯁꯦ ꯑꯩꯈꯣꯏ ꯉꯥꯏꯖꯔꯒ, ꯁꯤ ꯃꯅꯨꯡꯗ ꯇꯣꯉꯥꯟꯕ ꯑꯩꯈꯣꯏꯒꯤ ꯑꯣꯏꯊꯣꯛꯄ ꯌꯥꯕ ꯔꯦꯁꯄꯣꯟꯁ ꯑꯝꯇ ꯐꯪꯗꯕ ꯑꯣꯏꯔꯒꯗꯤ, ꯃꯊꯪꯒꯤ ꯅꯨꯃꯤꯠ ꯇꯥꯡ 25ꯒꯤ ꯑꯌꯨꯛ ꯄꯨꯡ 5ꯗꯒꯤ ꯍꯧꯔꯒ ꯄꯨꯡ 8ꯒꯤ ꯖꯦꯅꯔꯦꯜ ꯁ꯭ꯇ꯭ꯔꯥꯏꯛ ꯑꯃ ꯑꯩꯈꯣꯏ ꯊꯧꯕꯥꯜ ꯗꯤꯁꯇ꯭ꯔꯤꯛꯀꯤ ꯑꯣꯏꯅ ꯑꯩꯈꯣꯏ ꯆꯪꯁꯤꯟꯖꯔꯤ꯫ ꯑꯉꯧ ꯇꯦꯛꯇ ꯀꯥꯏꯗꯅ ꯑꯀꯣꯏꯖꯝ ꯑꯉꯧꯒꯤ ꯃꯔꯤ ꯃꯈꯣꯡ ꯑꯊꯨꯕꯗ, ꯑꯀꯣꯏꯖꯝ ꯑꯉꯧꯒꯤ ꯃꯔꯤ ꯃꯈꯣꯡ ꯑꯊꯨꯕꯗ꯫ ꯀꯦ ꯑꯉꯧ ꯃꯥꯡꯈꯤꯕꯒꯤ ꯃꯇꯥꯡꯗ ꯐꯝꯖꯔꯤꯕ ꯑꯩꯈꯣꯏꯒꯤ ꯁꯤꯠ-ꯏꯟ ꯄ꯭ꯔꯣꯇꯦꯁ ꯑꯁꯤ ꯍꯧꯈꯤꯕ ꯑꯣꯛꯇꯣꯕꯔꯒꯤ ꯇꯥꯔꯤꯛ 21ꯗ ꯊꯧꯕꯥꯜ ꯑꯋꯥꯡ ꯂꯩꯀꯥꯏꯗ ꯂꯩꯕ ꯁꯨꯄꯔ ꯁ꯭ꯇꯥꯔ ꯀ꯭ꯂꯕꯀꯤ ꯒ꯭ꯔꯥꯎꯟꯗ ꯄꯥꯡꯊꯣꯛꯈꯤꯕ ꯊꯧꯕꯥꯜ ꯑꯄꯨꯟꯕ ꯂꯨꯞ ꯑꯃꯗꯤ ꯊꯧꯕꯥꯜꯒꯤ ꯃꯐꯝ ꯄꯨꯝꯅꯃꯛꯇ ꯂꯩꯔꯤꯕ, ꯊꯧꯕꯥꯜ ꯗꯤꯁꯇ꯭ꯔꯤꯛꯀꯤ ꯃꯐꯝ ꯄꯨꯝꯅꯃꯛꯇ ꯂꯩꯔꯤꯕ ꯀ꯭ꯂꯕ, ꯁꯪꯁꯊꯥꯟ, ꯃꯩꯔꯥ ꯄꯥꯏꯕꯤ ꯑꯣꯔꯒꯅꯥꯏꯖꯦꯁꯟ ꯄꯨꯝꯅꯃꯛꯀꯤ ꯃꯤꯍꯨꯠꯁꯤꯡ ꯌꯥꯎꯅ ꯄꯥꯡꯊꯣꯛꯈꯤꯕ ꯃꯤꯐꯝ ꯑꯗꯨꯅ ꯂꯧꯈꯤꯕ ꯋꯥꯔꯦꯞꯀꯤ ꯃꯇꯨꯡ ꯏꯟꯅ ꯑꯩꯈꯣꯏ ꯉꯁꯤꯒꯤ ꯁꯤꯠ-ꯏꯟ ꯄ꯭ꯔꯣꯇꯦꯁ ꯑꯁꯤ ꯁꯤꯟꯖꯕꯅꯤ꯫ ꯍꯧꯈꯤꯕ ꯁꯦꯞꯇꯦꯝꯕꯔꯒꯤ ꯇꯥꯔꯤꯛ 30ꯗꯒꯤ ꯃꯥꯡꯈ꯭ꯔꯒ ꯉꯁꯤꯒ ꯊꯥꯅ ꯅꯨꯃꯤꯠ 24ꯅꯤ ꯁꯨꯔꯛꯑꯕ ꯐꯥꯎꯕꯗ ꯃꯔꯤ ꯃꯈꯣꯡ ꯑꯃꯠꯇ ꯈꯪꯗꯅ ꯂꯩꯔꯤꯕ ꯀꯦ ꯑꯉꯧ ꯃꯍꯥꯛꯁꯦ ꯑꯩꯈꯣꯏꯅ ꯀꯦꯁ ꯑꯃ ꯔꯦꯖꯤꯁꯇꯥꯔ ꯇꯧꯖꯈ꯭ꯔꯕ ꯃꯇꯨꯡꯗ ꯁꯔꯀꯥꯔꯒꯤ ꯃꯥꯏꯀꯩꯗ ꯊꯤꯕꯤꯌꯨ ꯍꯥꯏꯗꯅ ꯋꯥꯀꯠ ꯆꯦꯔꯣꯜ ꯑꯃ ꯑꯩꯈꯣꯏ ꯄꯤꯁꯤꯟꯖꯈꯤꯕ ꯂꯩꯈ꯭ꯔꯦ꯫ ꯑꯗꯨꯒ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯒꯤ ꯃꯐꯝꯗꯁꯨ ꯐꯥꯖꯤꯟꯕꯤꯕ, ꯎꯕꯤꯕ, ꯈꯪꯕꯤꯕ ꯌꯥꯎꯔꯒꯗꯤ ꯊꯥꯗꯣꯛꯄꯤꯔꯛꯑꯣ ꯍꯥꯏꯖꯈꯤꯕ ꯂꯩꯔꯦ꯫ ꯑꯗꯨ ꯄꯨꯝꯅꯃꯛꯇꯤ ꯉꯁꯤ ꯐꯥꯎꯕꯗ ꯑꯩꯈꯣꯏ ꯑꯣꯏꯕ ꯌꯥꯕ, ꯍꯥꯏꯗꯤ ꯃꯥꯒꯤ ꯂꯤꯈꯨꯟ ꯑꯃ ꯐꯥꯎꯕ ꯐꯪꯕ ꯉꯝꯗꯕꯗꯒꯤ ꯉꯁꯤꯒꯤ ꯑꯁꯤꯒꯨꯝꯕ ꯁꯤꯠ-ꯏꯟ ꯄ꯭ꯔꯣꯇꯦꯁ ꯑꯁꯤ ꯑꯩꯈꯣꯏ ꯆꯪꯁꯤꯟꯖꯔꯛꯄꯅꯤ꯫ ꯃꯈꯥ ꯇꯥꯅ ꯍꯧꯈꯤꯕ ꯇꯥꯔꯤꯛ 21ꯗ ꯄꯥꯡꯊꯣꯛꯈꯤꯕ ꯃꯤꯐꯝꯗ ꯊꯧꯕꯥꯜ ꯗꯤꯁꯇ꯭ꯔꯤꯛꯀꯤ ꯑꯣꯔꯒꯅꯥꯏꯖꯦꯁꯟ ꯀꯌꯥꯅ ꯄꯨꯜꯂꯒ ꯄꯥꯡꯊꯣꯛꯈꯤꯕ ꯃꯤꯐꯝ ꯑꯗꯨꯗ ꯂꯧꯔꯝꯕ ꯋꯥꯔꯦꯞꯀꯤ ꯃꯇꯨꯡ ꯏꯟꯅ ꯑꯩꯈꯣꯏ ꯍꯌꯦꯡ ꯇꯥꯡ 24 ꯑꯁꯤ ꯐꯥꯎꯕꯁꯦ ꯑꯩꯈꯣꯏ ꯉꯥꯏꯖꯔꯒ, ꯁꯤ ꯃꯅꯨꯡꯗ ꯇꯣꯉꯥꯟꯕ ꯑꯩꯈꯣꯏꯒꯤ ꯑꯣꯏꯊꯣꯛꯄ ꯌꯥꯕ ꯔꯦꯁꯄꯣꯟꯁ ꯑꯃꯠꯇ ꯐꯪꯗꯕ ꯑꯣꯏꯔꯒꯗꯤ, ꯃꯊꯪꯒꯤ ꯅꯨꯃꯤꯠ ꯇꯥꯡ 25ꯒꯤ ꯑꯌꯨꯛ ꯄꯨꯡ 5ꯗꯒꯤ ꯍꯧꯔꯒ ꯄꯨꯡ 8ꯒꯤ ꯖꯦꯅꯔꯦꯜ ꯁ꯭ꯇ꯭ꯔꯥꯏꯛ ꯑꯃ ꯑꯩꯈꯣꯏ ꯊꯧꯕꯥꯜ ꯗꯤꯁꯇ꯭ꯔꯤꯛꯀꯤ ꯑꯣꯏꯅ ꯑꯩꯈꯣꯏ ꯆꯪꯁꯤꯟꯖꯔꯒꯅꯤ꯫ ꯃꯁꯤꯗ ꯂꯩꯕꯤꯔꯤꯕ ꯃꯌꯥꯝ ꯄꯨꯝꯅꯃꯛꯁꯨ ꯁꯧꯒꯠꯄꯒ ꯂꯣꯏꯅꯅ ꯑꯩꯈꯣꯏꯅ ꯍꯥꯏꯔꯤꯕ ꯅꯨꯃꯤꯠ ꯅꯤꯅꯤꯒꯤ ꯃꯇꯥꯡ ꯃꯐꯝ ꯖꯦꯅꯣꯁꯥꯏꯠ ꯆꯪꯁꯤꯟꯕꯁꯤꯗꯁꯨ ꯑꯩꯈꯣꯏ ꯑꯃꯨꯛꯁꯨ ꯑꯩꯈꯣꯏ ꯐꯪꯕ ꯉꯝꯃꯛꯇ꯭ꯔꯕ, ꯃꯥꯒꯤ ꯑꯁꯦꯡꯕꯁꯦ, ꯑꯆꯨꯝꯕ ꯑꯁꯦꯡꯕ ꯂꯤꯈꯨꯜꯁꯦ ꯈꯪꯕ ꯉꯝꯃꯛꯇꯕ ꯑꯣꯏꯔꯒꯗꯤ, ꯃꯈꯥ ꯇꯥꯅ ꯊꯧꯕꯥꯜ ꯗꯤꯁꯇ꯭ꯔꯤꯛꯀꯤ ꯑꯣꯔꯒꯅꯥꯏꯖꯦꯁꯟ ꯀꯌꯥꯒ ꯂꯣꯏꯅꯅ ꯄꯨꯜꯂꯦ ꯍꯥꯏꯔꯒ ꯃꯅꯤꯄꯨꯔ ꯃꯤꯌꯥꯝꯒꯤ, ꯃꯅꯤꯄꯨꯔꯗ ꯂꯩꯔꯤꯕ ꯑꯣꯔꯒꯅꯥꯏꯖꯦꯁꯟ ꯄꯨꯝꯅꯃꯛꯀꯤ ꯃꯇꯦꯡ ꯂꯧꯔꯒ ꯍꯦꯟꯅ ꯀꯟꯕ ꯈꯣꯡꯖꯪ ꯆꯪꯁꯤꯟꯅꯕꯒꯤꯗꯃꯛꯇ ꯁꯦꯝ ꯁꯥꯖꯔꯦ ꯍꯥꯏꯕꯁꯤ ꯂꯥꯎꯊꯣꯛꯆꯔꯤ꯫ ꯏꯄꯨꯔꯣꯏꯕ AK ꯍꯪꯉꯧ, ꯃꯍꯥꯛꯁꯦ ꯍꯧꯈꯤꯕ ꯇꯥꯡ 30ꯗ ꯎꯔꯤꯄꯣꯛꯇ ꯑꯉꯥꯡ ꯕꯣꯔꯗꯤꯡ ꯁꯦꯟꯇꯔꯗꯒꯤ ꯑꯉꯥꯡ ꯁꯨꯇꯤ ꯊꯥꯔꯦ ꯑꯗꯨꯅ ꯂꯧꯕ ꯆꯠꯈꯤꯕꯅꯦ꯫ ꯃꯐꯝꯗꯨꯗꯒꯤ ꯃꯥꯁꯦ ꯁꯛꯈꯪꯗꯕ ꯈꯔ, ꯈꯨꯠꯂꯥꯏ ꯄꯥꯏꯕ ꯁꯛꯈꯪꯗꯕ ꯃꯤꯑꯣꯏ ꯈꯔꯅ ꯃꯍꯥꯛꯄꯨ ꯀꯤꯗꯅꯦꯞ ꯇꯧꯔꯒ ꯄꯨꯈ꯭ꯔꯦ ꯍꯥꯏꯕꯁꯦ ꯑꯩꯈꯣꯏꯅ ꯅꯨꯃꯤꯠ 3ꯅꯤ ꯆꯨꯞꯅ ꯊꯤꯕꯗ ꯐꯨꯇꯦꯖ ꯈꯔꯗꯒꯤ ꯐꯪꯖꯕ ꯉꯝꯃꯦ꯫ ꯑꯩꯈꯣꯏ FIR ꯇꯧꯕ ꯌꯥꯕ ꯁꯤꯡꯖꯃꯩ ꯄꯨꯂꯤꯁ ꯁ꯭ꯇꯦꯁꯟꯗꯁꯨ FIR ꯇꯧꯖꯔꯦ, ꯏꯝꯐꯥꯜ ꯊꯥꯅꯥꯗꯁꯨ FIR ꯇꯧꯔꯒ ꯂꯩ꯫ ꯑꯗꯨꯕꯨ ꯉꯁꯤ ꯐꯥꯎꯕꯗ ꯃꯍꯥꯛꯀꯤ ꯂꯤꯈꯨꯜ ꯑꯃꯠꯇ ꯈꯪꯕꯁꯨ ꯉꯝꯗ꯭ꯔꯦ꯫ ꯂꯩꯕꯥꯛꯁꯤꯗ ꯂꯩꯕꯤꯔꯤꯕ ꯏꯆꯤꯜ ꯏꯅꯥꯎ ꯇ꯭ꯔꯥꯏꯕꯦꯜ ꯑꯣꯔꯒꯅꯥꯏꯖꯦꯁꯟ ꯃꯌꯥꯝ, ꯏꯃꯥ ꯏꯕꯦꯜ ꯄꯨꯝꯅꯃꯛꯅ ꯃꯍꯥꯛꯄꯨ ꯑꯃꯨꯛꯇꯪꯗꯤ ꯑꯩꯒꯤ ꯏꯐꯝꯗ ꯁꯤꯟꯅꯕꯤꯌꯨ꯫ ꯄꯤꯛꯂꯤꯕ ꯏꯆꯥꯁꯤꯡꯁꯤꯒꯤ ꯃꯤꯅꯨꯡꯁꯤ ꯌꯦꯡꯉꯀꯥꯟꯗ ꯃꯥꯒꯤ ꯃꯔꯥꯜ ꯀꯔꯤꯅꯣ? ꯃꯔꯥꯜꯗꯣ ꯑꯃꯨꯛꯇꯪꯗꯤ ꯑꯩꯈꯣꯏꯗ ꯍꯥꯏꯕꯤꯌꯨ꯫ ꯃꯤꯑꯣꯏꯕ ꯑꯃ ꯑꯣꯏꯅ ꯃꯥꯕꯨ ꯁꯦꯝꯗꯣꯛꯆꯕꯒꯤ ꯇꯥꯟꯖꯥꯗꯨꯁꯨ ꯄꯤꯕꯤꯌꯨ꯫ ꯉꯁꯤ ꯐꯥꯎꯕ ꯊꯥ ꯑꯃ ꯐꯥꯔꯛꯑꯕ ꯐꯥꯎꯕ ꯀꯔꯤꯒꯤꯗꯃꯛꯇ ꯏꯃꯨꯡ ꯃꯅꯨꯡ ꯄꯤꯛꯂꯤꯕ ꯏꯆꯥꯁꯤꯡꯁꯤꯒꯤ ꯋꯥꯈꯜ ꯑꯃꯠꯇ ꯈꯟꯕꯤꯗꯕꯅ ꯃꯈꯣꯏꯅ ꯂꯩꯔꯤꯕ ꯏꯆꯥ ꯑꯅꯤꯒꯤ ꯐꯤꯕꯝꯁꯨ ꯁꯣꯛꯑꯦ꯫ ꯑꯀꯣꯏꯖꯝ ꯑꯉꯧ ꯇꯦꯛꯇ ꯀꯥꯏꯗꯅ!